ꯄꯨꯝꯅꯃꯛꯇꯨꯗ ꯑꯩꯒꯤ ꯆꯦꯅꯦꯜꯁꯤꯗ ꯆꯪꯕꯤꯔꯛꯏꯕ ꯈ꯭ꯋꯥꯏ ꯄꯨꯝꯅꯃꯛꯄꯨ ꯏꯀꯨꯡꯅꯅ ꯈꯣꯏꯔꯝꯖꯔꯤ꯫ ꯃꯌꯥꯝ ꯉꯁꯤꯗꯤ ꯎꯇꯤ ꯑꯁꯪꯕ ꯆꯥꯔꯛꯀꯦꯕꯀꯣ꯫ ꯎꯇꯤꯁꯦ ꯁꯪꯇ꯭ꯔꯤꯛ ꯁꯪꯅ ꯌꯥꯝ ꯍꯥꯎꯅ ꯊꯣꯡꯕꯅꯦ, ꯃꯅꯝꯒ ꯈꯨꯅꯨꯡꯁꯤ ꯑꯃ ꯇꯧꯔꯦ꯫ ꯑꯗꯨꯒ ꯀꯣꯕꯤ ꯁꯥꯛ ꯑꯃꯒ ꯇꯧꯔꯦ, ꯑꯗꯨꯒ ꯃꯣꯔꯣꯛ ꯃꯦꯠꯄ ꯃꯍꯤ ꯂꯥꯡꯅ ꯃꯦꯠꯂꯦꯕꯀꯣ꯫ ꯁꯤꯒ ꯃꯣꯔꯣꯛ ꯃꯦꯠꯄꯒ ꯃꯍꯤ ꯎꯇꯤ ꯊꯣꯡꯕꯁꯦ ꯇꯣꯠꯂꯒ ꯃꯣꯔꯣꯛ ꯉꯥꯡꯁꯪ ꯉꯥꯡꯅ ꯃꯦꯠꯂꯒ ꯃꯍꯤ ꯇꯣꯠꯂꯒ ꯆꯥꯕꯗꯣ ꯌꯥꯝ ꯍꯥꯎꯕꯅꯦꯕ ꯃꯌꯥꯝ, ꯑꯗꯨ ꯆꯥꯔꯛꯀꯦ꯫ ꯑꯗꯨꯒ ꯁꯤꯗ ꯕꯣꯛꯆꯣꯏ ꯑꯃ ꯂꯩꯔꯦ, ꯑꯩꯈꯣꯏ ꯗꯥꯅ ꯄꯣꯔꯛꯄꯅꯦ, ꯑꯩꯅ ꯐꯖꯩꯌꯦꯅ ꯁꯤ ꯀꯣꯠꯂꯒ ꯃꯌꯥꯝ ꯆꯥꯔꯒꯦ ꯃꯌꯥꯝ꯫ 우티지 또 하려고 매일 해봐. 좋아하면 아무것도 말이 없대.
Wow, thina hawe mana nushirwe. Sangom hapeba sangom hapajine yam oinambar. Sangom anawdo. Chai rồi ngon rồi. Sao ra bỏ? Sao lại cái? Kaput. Để đông thân từ năm hai rồi. Từ gì hai hôm ba. Mới đó Andre. Hai đứa này hết.